ꯆꯦꯅꯦꯜ꯫ ꯇꯝꯃꯤ ꯕ꯭ꯂꯣꯛ꯫ ꯚꯥꯅ꯭ꯌꯥ, ꯍꯥꯏ ꯍꯥꯏꯌꯣ꯫ ꯃꯌꯥꯝ, ꯑꯩꯒꯤ ꯏꯆꯟ, ꯁꯤꯁꯇꯔ ꯇꯝꯃꯤ ꯕ꯭ꯂꯣꯛꯁ ꯀꯣ, ꯃꯌꯥꯝꯁꯨ ꯑꯗꯨꯝ ꯁꯞꯄꯣꯔꯠ ꯇꯧꯕꯤꯔꯝꯃꯣ꯫ ꯍꯥꯏꯖꯤꯜꯂꯨꯅꯦ, ꯀꯔꯤꯅꯣꯅꯦ? ꯃꯤ ꯂꯩꯁꯥꯕꯤꯅ ꯕ꯭ꯂꯣꯛ ꯁꯦꯝꯕ ꯀꯥꯟꯁꯤꯗ꯫ ꯍꯥꯏꯌꯣ꯫ ꯀꯔꯤ ꯍꯥꯏꯌꯣ? ꯃꯌꯥꯝꯁꯨ ꯁꯞꯄꯣꯔꯠ ꯇꯧꯕꯤꯔꯝꯃꯣ ꯍꯥꯏꯌꯣ, ꯀꯩꯅꯣꯅꯦ꯫ ꯃꯌꯥꯝ ꯁꯞꯄꯣꯔꯠ ꯇꯧꯕꯤꯔꯝꯃꯣ꯫ ꯄꯨꯟꯁꯤꯗ ꯉꯥꯏꯔꯤ ꯑꯩꯅ ꯅꯨꯡꯁꯤꯕꯤ꯫ ꯏꯁꯩꯗꯣ ꯁꯛꯑꯣ ꯍꯥꯏꯕ꯫ ꯁꯛꯑꯣ꯫ ꯚꯥꯅ꯭ꯌꯥ, ꯉꯁꯤꯗꯤ ꯍꯥꯎꯕ ꯍꯥꯎꯗꯕ ꯆꯥꯛ ꯆꯥꯃꯤꯟꯅꯁꯤꯀꯣ꯫ ꯁꯤ ꯀꯅꯥꯅꯣ? ꯅꯪꯅꯦ꯫ ꯉꯁꯤ ꯆꯥꯛ ꯏꯟꯁꯥꯡ ꯀꯃꯥꯏꯅ ꯇꯧꯒꯦ? ꯍꯥꯎꯋꯦ꯫ ꯍꯥꯎꯋꯦ? ꯅꯪ, ꯍꯥꯎꯋꯦ, ꯍꯥꯎꯋꯦ꯫ ꯍꯦꯜꯂꯣ ꯃꯌꯥꯝ꯫ ꯍꯧꯖꯤꯛ ꯑꯩꯅ ꯚꯤꯗꯤꯑꯣ ꯃꯇꯦꯛ ꯅꯝꯕꯁꯤꯗꯤ ꯑꯩꯈꯣꯏ ꯈꯨꯟꯒꯤ ꯏꯃꯥꯟꯅꯕꯤ ꯑꯃ ꯉꯁꯤꯁꯦ ꯊꯦꯡꯅꯩꯕ, ꯑꯩ ꯊꯕꯛ ꯑꯃ ꯆꯠꯄꯗ꯫ ꯊꯦꯡꯅꯔꯒ, ꯊꯦꯡꯅꯔꯒ ꯃꯥꯁꯦ ꯍꯥꯟꯅꯗꯤ ꯑꯩꯈꯣꯏꯅꯤꯁꯦ ꯆꯥꯛ ꯆꯥꯃꯤꯟꯅꯁꯦ, ꯆꯥꯛ ꯆꯥꯃꯤꯟꯅꯁꯦꯗꯤ ꯍꯥꯏ, ꯑꯗꯨ ꯃꯥꯁꯨ ꯁꯪꯗꯕ ꯍꯥꯏꯇꯥꯔꯦ꯫ ꯃꯥꯁꯨ ꯊꯕꯛ ꯆꯤꯟꯕ, ꯑꯩꯁꯨ ꯆꯤꯟꯕ, ꯑꯗꯨꯒꯤ ꯑꯩꯈꯣꯏꯅꯤꯁꯦ ꯆꯤꯟꯅꯕꯒꯤ ꯃꯔꯝꯅ ꯑꯩꯈꯣꯏꯅꯤꯁꯦ ꯁꯨꯛꯊꯦꯡ ꯊꯦꯡꯅꯗꯦ꯫ ꯃꯥꯅ ꯆꯥꯛ ꯆꯥꯃꯤꯟꯅꯁꯦꯅ, ꯍꯌꯦꯡꯁꯦ ꯆꯥꯛ ꯆꯥꯃꯤꯟꯅꯁꯦꯅ ꯍꯥꯏꯕ꯫ ꯑꯗꯨ ꯍꯌꯦꯡ ꯑꯌꯨꯛ ꯉꯟꯇꯥ ꯆꯠꯄꯗ ꯑꯩꯅ ꯑꯗꯨꯝ ꯕ꯭ꯂꯣꯛꯇ ꯑꯗꯨꯝ ꯃꯇꯦꯛ ꯃꯇꯦꯛ ꯍꯥꯞꯆꯔꯛꯀꯦ꯫ ꯑꯗꯨꯅ ꯃꯌꯥꯝꯅ ꯑꯩꯒꯤ ꯚꯤꯗꯤꯑꯣ ꯆꯦꯅꯦꯜꯁꯨ ꯁꯞꯄꯣꯔꯠ ꯇꯧꯕꯤꯌꯨ, ꯅꯨꯡꯁꯤꯕꯤꯗꯨꯅ꯫ ꯑꯩꯗꯤ ꯀꯔꯤꯁꯨ ꯅꯝꯕ, ꯋꯥ ꯉꯥꯡꯕ ꯈꯣꯠꯄ ꯀꯌꯥ ꯍꯩꯇ꯭ꯔꯤꯌꯦ꯫ ꯑꯗꯨꯅ ꯍꯌꯦꯡꯗꯨ ꯑꯩꯅ ꯆꯠꯄꯗꯨꯁꯨ ꯑꯗꯨꯝ ꯅꯝꯂꯛꯀꯦ, ꯑꯩꯒꯤ ꯍꯩꯕ ꯃꯑꯣꯡꯗ ꯅꯝꯖꯒꯦ꯫ ꯑꯗꯨ ꯃꯌꯥꯝꯅ ꯅꯨꯡꯁꯤꯕꯤꯗꯨꯅ ꯑꯩꯒꯤ ꯚꯤꯗꯤꯑꯣꯁꯨ ꯁꯤꯌꯔ ꯇꯧꯕꯤꯌꯨ, ꯌꯦꯡꯕꯤꯌꯨ꯫ ꯅꯨꯡꯗꯥꯡ ꯑꯣꯏꯈ꯭ꯔꯦ, ꯃꯪ ꯐꯥꯅꯔꯁꯦ꯫ ꯑꯌꯨꯛꯇ ꯑꯃꯨꯛꯀ ꯊꯦꯡꯅꯔꯁꯦ꯫ The next day. ꯍꯧꯖꯤꯛ ꯆꯠꯅꯉꯥꯏ ꯂꯣꯏꯁꯤꯜꯂꯦ꯫ ꯑꯗꯨꯅ ꯍꯣꯔꯦꯟ ꯃꯐꯝꯗ, ꯑꯣ, ꯃꯩ ꯃꯨꯠꯈ꯭ꯔꯦ꯫ ꯍꯧꯖꯤꯛ ꯑꯣꯇꯣ ꯇꯣꯡꯈ꯭ꯔꯦ꯫ ꯑꯗꯨꯅꯤꯅ ꯌꯧꯒꯦ ꯇꯧꯔꯦ꯫ ꯑꯩꯅ ꯕꯦꯕꯤ꯫ ꯌꯥꯔꯅꯤꯗ ꯑꯗꯨ꯫ ꯌꯧꯈ꯭ꯔꯦ ꯍꯧꯖꯤꯛ꯫ ꯑꯩꯒꯤ ꯏꯃꯥꯟꯅꯕꯤꯒꯤ ꯌꯨꯝꯒꯤ ꯃꯄꯥꯟꯗ ꯂꯩꯌꯦ꯫ ꯑꯗꯨ ꯉꯥꯏꯍꯥꯛ ꯑꯩ ꯃꯃꯥꯡ ꯇꯣꯡꯈ꯭ꯔꯒꯦꯁꯦ꯫ ꯐꯛꯇꯣ ꯃꯅꯤꯡꯗ ꯊꯝꯃꯣ, ꯃꯅꯤꯡꯗ꯫ ꯀꯩꯅꯣ, ꯐꯛꯇꯣ ꯃꯅꯤꯡ ꯊꯝꯃꯣ꯫ ꯃꯐꯝ ꯊꯣꯛꯇꯅꯕ꯫ ꯑꯣ, ꯆꯨ ꯀꯨꯀꯥ꯫ ꯃꯤ ꯑꯣꯏꯅ ꯐꯨꯑꯦꯅꯦ꯫ ꯆꯥꯛ ꯊꯣꯡꯅ ꯊꯣꯡꯅ ꯆꯠꯂꯤ ꯑꯩꯈꯣꯏ꯫ ꯑꯣꯛꯇꯣ ꯃꯅꯨꯡꯗ ꯄ꯭ꯔꯦꯁꯔ ꯀꯨꯀꯔ ꯀꯥꯞꯄꯦ꯫ ꯑꯗꯨꯒ ꯗ꯭ꯔꯥꯏꯚꯔ ꯍꯧꯖꯤꯛ ꯆꯠꯂꯤꯌꯦ꯫ ꯁꯤ ꯏꯃꯥꯟꯅꯕꯤꯗꯣ ꯑꯥꯗ ꯂꯩꯔꯦ꯫ ꯃꯥꯅꯦ꯫ ꯅꯪ ꯀꯥꯏ ꯂꯩꯕ꯭ꯔꯥ ꯅꯪꯅꯗꯤ? ꯆꯦꯛꯀꯣꯟꯗ? ꯑꯣ꯫ ꯁꯤꯅ ꯏꯃꯥꯟꯅꯕ꯫ ꯅꯝꯗꯨꯂꯣꯡꯒꯤꯗꯅꯦ꯫ ꯍꯥꯏ ꯍꯥꯏꯔꯝꯃꯣꯅꯦ꯫ ꯕꯥꯏ꯫ ꯄꯥꯏꯒꯦꯅꯨ꯫ ꯌꯧꯔꯦ ꯃꯐꯝ꯫ ꯃꯣꯏꯒꯤ ꯁꯦꯂꯣꯟꯗꯣ ꯁꯤꯗ ꯊꯥꯕ ꯁꯤꯒꯤꯗꯨꯅꯤ꯫ The Hair Loan Salon. ꯀꯥꯏ ꯏꯁꯤꯡꯗꯣ ꯑꯩ ꯄꯥꯏꯕꯤꯔꯒꯦ꯫ ꯍꯧꯖꯤꯛ ꯀꯥꯈꯠꯂꯤ ꯃꯣꯏꯒꯤ ꯁꯦꯂꯣꯟꯗꯣ꯫ ꯑꯣꯏ! ꯕꯣꯅꯤꯌꯥ ꯅꯠꯇ꯭ꯔ ꯁꯤꯗꯤ? ꯕꯣꯅꯤꯌꯥ ꯑꯣꯏꯔꯝꯃꯦ꯫ ꯑꯃ ꯌꯦꯡꯉꯣꯅꯦ꯫ ꯕꯣꯅꯤꯌꯥ꯫ ꯍꯥꯏ ꯍꯥꯏꯌꯣ꯫ ꯅꯨꯡꯁꯤꯃꯜꯂꯦ꯫ ꯍꯦ, ꯁꯤꯗ ꯃꯁꯛ ꯈꯪꯕ ꯑꯃ ꯌꯥꯎꯔꯦ, ꯍꯦ, ꯁꯤꯗ꯫ ꯍꯥꯏ ꯇꯧꯕꯤꯔꯝꯃꯣ ꯀꯩꯅꯣ꯫ ꯍꯣꯏ꯫ ꯁꯤꯔꯦ꯫ ꯁꯤꯒꯤ ꯏꯃꯥꯟꯅꯕꯤ꯫ ꯑꯩꯈꯣꯏꯗꯤ ꯂꯥꯏꯔꯕꯅꯤ, ꯑꯣꯛꯇꯣ ꯂꯥꯛꯑꯦ꯫ ꯁꯤ ꯃꯣꯏꯒꯤ ꯁꯦꯂꯣꯟꯗꯣ, ꯏꯃꯥꯟꯅꯕꯤꯒꯤ ꯁꯦꯂꯣꯟꯗꯣ ꯁꯤ ꯂꯩꯔꯦ꯫ ꯕ꯭ꯂꯣꯛꯔꯣ? ꯍꯣꯏ꯫ ꯌꯥꯕ ꯅꯠꯇ꯭ꯔꯣ? ꯑꯩꯒꯤꯔꯣ? ꯃꯌꯥꯝ, ꯑꯩꯒꯤ ꯏꯆꯟ, ꯁꯤꯁꯇꯔ ꯇꯃꯤ ꯕ꯭ꯂꯣꯛꯁ ꯀꯣ, ꯃꯌꯥꯝꯁꯨ ꯑꯗꯨꯝ ꯁꯞꯄꯣꯔꯠ ꯇꯧꯕꯤꯔꯝꯃꯣ꯫ ꯉꯁꯤ ꯑꯩꯈꯣꯏ ꯁꯦꯂꯨꯟꯗ ꯂꯥꯛꯄ ꯀꯥꯟꯗ ꯏꯊꯥ ꯊꯥꯖꯗꯅ ꯑꯗꯨꯝ ꯊꯦꯡꯅꯔꯦꯕꯀꯣ꯫ ꯃꯌꯥꯝꯅ ꯑꯗꯨꯝ ꯁꯞꯄꯣꯔꯠ ꯇꯧꯕꯤꯔꯝꯃꯣ꯫ ꯃꯥꯒꯤ ꯆꯦꯅꯦꯜꯁꯦ ꯅꯧꯅ ꯍꯥꯡꯖꯕꯇ ꯉꯥꯏꯔꯤꯕꯅꯦ꯫ ꯍꯥꯏꯗꯤ ꯁꯕꯁꯀ꯭ꯔꯥꯏꯕꯔ ꯌꯥꯝꯖꯔꯒꯁꯨ ꯚꯤꯗꯤꯑꯣ ꯊꯥꯒꯠꯄꯗꯤ ꯌꯥꯝ ꯌꯥꯝꯗ꯭ꯔꯤꯕꯀꯣ꯫ ꯑꯗꯣ ꯃꯌꯥꯝꯅꯁꯨ ꯑꯗꯨꯝ ꯁꯞꯄꯣꯔꯠ ꯇꯧꯕꯤꯔꯝꯃꯣ꯫ ꯑꯗꯣ ꯕꯣꯅꯦꯝꯒꯤ ꯍꯥꯏꯖꯤꯜꯂꯨꯅꯤ ꯀꯔꯤꯅꯣꯅꯦ? ꯃꯤ ꯂꯩꯁꯥꯕꯤꯅ ꯕ꯭ꯂꯣꯛ ꯁꯦꯝꯕ ꯀꯥꯟꯁꯤꯗ ꯍꯥꯏꯌꯣ꯫ ꯀꯔꯤ ꯍꯥꯏꯌꯣ? ꯃꯌꯥꯝꯁꯨ ꯁꯞꯄꯣꯔꯠ ꯇꯧꯕꯤꯔꯝꯃꯣ ꯍꯥꯏꯌꯣ ꯀꯩꯅꯣꯅꯦ꯫ ꯃꯌꯥꯝ ꯁꯞꯄꯣꯔꯠ ꯇꯧꯕꯤꯌꯨ꯫ ꯁꯦꯕꯣꯠ ꯍꯥꯏꯕ ꯅꯠꯇꯦ, ꯁꯞꯄꯣꯔꯠ ꯍꯥꯏꯕ꯫ ꯇꯥꯡꯈꯨꯜ ꯏꯁꯩ ꯑꯃꯈꯛꯇꯪ ꯁꯛꯆꯤꯜꯂꯣ꯫ ꯇꯥꯡꯈꯨꯜ ꯏꯁꯩꯗꯣ ꯑꯩ ꯐꯥꯗꯦꯕ꯫ ꯏꯁꯩ ꯑꯃ ꯁꯛꯆꯤꯜꯂꯣ ꯑꯗꯨ꯫ ꯑꯗꯨꯝ ꯏꯁꯩ ꯑꯃ ꯏꯁꯩ ꯑꯃꯈꯛꯇꯪ ꯁꯛꯁꯦ꯫ ꯅꯪꯒꯤ ꯀꯩꯅꯣꯗꯣ, ꯑꯦꯖꯦꯒꯤꯗꯣ ꯑꯝꯇ ꯁꯛꯆꯤꯜꯂꯣ꯫ ꯀꯩꯅꯣ? ꯑꯦꯖꯦꯒꯤ ꯏꯁꯩꯗꯣ꯫ ꯊꯦꯡꯂꯕ ꯍꯥꯏꯗꯣ ꯑꯝꯇ ꯁꯛꯆꯤꯜꯂꯣꯁꯦ꯫ ꯁꯛꯎꯁꯦ꯫ ꯈꯤꯇꯪ ꯀꯜꯂꯣꯍꯦ, ꯇꯥꯔꯔꯣꯏ꯫ ꯀꯟꯅ ꯁꯛꯑꯣ꯫ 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 ꯑꯁ, ꯌꯥꯔꯦ, ꯁꯛꯎꯁꯦ꯫ ꯁꯛꯑꯣ꯫ ꯅꯠꯇꯦ꯫ Thank you, ꯋꯥꯔꯤꯅꯤ꯫ Thank you. ꯊꯦꯡꯂꯕ ꯑꯍꯤꯡ ꯁꯛꯎꯁꯦ꯫ Thank you ꯍꯥꯏꯕ꯭ꯔꯥ? ꯊꯦꯡꯂꯕ ꯑꯍꯤꯡꯁꯤꯗ, ꯊꯦꯡꯂꯕ ꯑꯍꯤꯡꯁꯤꯗ, ꯆꯤꯛꯂꯕ ꯃꯐꯝꯁꯤꯗ ꯉꯥꯏꯔꯤ ꯑꯩꯅ ꯅꯨꯡꯁꯤꯕꯤ꯫ ꯑꯗꯨ ꯈꯛꯇ꯫ ꯋꯥꯎ, ꯌꯥꯝ ꯐꯖꯩꯌꯦ꯫ Thank you, ꯃꯌꯥꯝꯅ ꯑꯗꯨꯝ ꯂꯦꯞꯇ ꯑꯗꯨꯝ ꯁꯞꯄꯣꯔꯠ ꯇꯧꯕꯤꯔꯝꯃꯨꯀꯣ꯫ ꯍꯣꯏ, ꯑꯩꯁꯨ ꯁꯞꯄꯣꯔꯠ ꯇꯧꯕꯤꯔꯝꯃꯨ꯫ ꯑꯗꯣ What? Bro, what are you talking about, man? ꯑꯩꯁꯨ ꯁꯞꯄꯣꯔꯠ ꯇꯧꯕꯤꯔꯝꯃꯨ꯫ ꯑꯗꯣ ꯑꯗꯣ ꯑꯩꯗꯤ ꯐꯖꯅ ꯅꯝꯕꯗꯤ, ꯋꯥ ꯉꯥꯡꯕꯗꯤ ꯍꯩꯖꯗꯦ꯫ ꯑꯗꯨ ꯑꯩꯒꯤ ꯑꯉꯝꯕ ꯍꯩꯅꯤ, ꯍꯩꯅꯤ, ꯑꯩꯅ ꯈꯪꯉꯤ꯫ ꯍꯩꯔꯛꯀꯅꯤ꯫ ꯑꯗꯨ ꯆꯤꯆꯦꯗꯤ ꯏꯁꯩꯗꯤ ꯈꯔ ꯍꯩ ꯇꯧꯅꯤ꯫ ꯀꯔꯤꯕ? ꯍꯧꯖꯤꯛꯀꯤꯗꯣ? ꯏꯁꯩꯗꯣ ꯁꯛꯑꯣ ꯍꯥꯏꯕ꯫ ꯁꯛꯑꯣ꯫ ꯑꯩꯗꯤ ꯏꯁꯩ ꯁꯛꯄ ꯍꯩꯇꯦ꯫ ꯅꯪꯅ ꯃꯊꯪ ꯆꯥꯁꯦ꯫ ꯃꯊꯪꯗ ꯁꯛꯄꯤꯔꯒꯦ ꯅꯉꯣꯟꯗ꯫ ꯃꯌꯥꯝꯅ ꯑꯗꯨꯝ ꯁꯞꯄꯣꯔꯠ ꯇꯧꯕꯤꯔꯝꯃꯣꯀꯣ꯫ ꯍꯧꯖꯤꯛ ꯆꯥꯒꯗꯧꯕ ꯃꯊꯦꯜꯁꯤꯡꯁꯦ ꯑꯣꯛ ꯊꯣꯡꯕ, ꯏꯔꯣꯟꯕ, ꯆꯝꯐꯨꯠ, ꯑꯗꯨꯒ ꯄꯣꯔꯛꯀꯨꯝꯕꯁꯨ ꯍꯩ ꯃꯍꯤ ꯈꯔ ꯌꯥꯎꯔꯦ꯫ ꯑꯗꯨꯒ ꯁꯤꯗ ꯂꯩꯔꯦ꯫ ꯆꯥꯛ ꯆꯥꯔꯁꯦ꯫ ꯁꯔꯣꯟ, ꯆꯥꯂꯣ꯫ ꯕꯣꯅꯦ, ꯉꯁꯤꯗꯤ ꯍꯥꯎꯕ ꯍꯥꯎꯗꯕ ꯆꯥꯛ ꯆꯥꯃꯤꯟꯅꯁꯤꯀꯣ꯫ ꯁꯤ ꯈꯨꯖꯥꯝꯁꯤꯗ ꯂꯩꯔꯦꯀꯣ꯫ ꯕꯣꯅꯦꯁꯦ ꯏꯊꯥ ꯊꯥꯖꯗꯅ ꯑꯁꯦꯡꯕꯅ ꯍꯦꯟꯅ ꯅꯨꯡꯁꯤꯕ ꯋꯥꯅꯤꯗ ꯃꯥꯒꯤ ꯃꯑꯣꯡ꯫ ꯚꯤꯗꯤꯑꯣꯗꯒꯤꯗꯤ ꯍꯦꯟꯅ ꯑꯁꯦꯡꯕꯗꯨꯅ ꯍꯦꯟꯅ ꯅꯨꯡꯉꯥꯏ꯫ ꯆꯥꯛꯁꯦ ꯐꯝꯕ꯫ ꯅꯨꯄꯥꯗꯤ ꯑꯁꯤꯗ ꯌꯥꯎꯕꯗꯤ ꯑꯗꯨꯅ ꯃꯥꯒꯤ ꯃꯇꯣꯝꯇꯔꯣ? ꯅꯨꯄꯥꯔꯥ? ꯁꯤꯒꯤ꯫ ꯃꯇꯣꯝꯇꯅꯦ꯫ ꯃꯥꯒꯤ ꯗꯨꯀꯥꯟꯅꯦ ꯁꯤ ꯑꯣꯏꯕ꯫ ꯁꯤ ꯏꯃꯥꯟꯅꯕꯒꯤ ꯃꯥꯒꯤ ꯁꯦꯂꯨꯟ ꯑꯣꯏꯕ ꯃꯐꯝꯁꯦ꯫ ꯑꯗꯨꯒ ꯏꯃꯥꯈꯣꯏꯗ ꯂꯩꯈ꯭ꯔꯕ? ꯑꯩꯈꯣꯏꯅ ꯂꯤꯕꯥꯁꯥꯒꯩꯗꯣ꯫ ꯚꯤꯗꯤꯑꯣ ꯅꯝꯈ꯭ꯔꯣ꯫ ꯃꯇꯝꯗꯣ ꯁꯣꯔꯇꯦꯖ ꯑꯣꯏꯕꯅꯤꯅꯀꯣ, ꯃꯔꯝ ꯑꯣꯏꯗꯨꯅ ꯑꯩꯈꯣꯏ ꯍꯧꯖꯤꯛ ꯆꯥꯛ ꯆꯥꯅꯉꯥꯏ ꯇꯧꯔꯁꯤꯀꯣ, ꯑꯗꯨꯒ ꯑꯩꯈꯣꯏ ꯆꯥꯛ ꯆꯥꯔꯤꯉꯩ ꯃꯃꯥꯡꯃꯛꯇꯗ ꯏꯁꯣꯔ ꯍꯥꯏꯅꯁꯤꯀꯣ, ꯄ꯭ꯔꯥꯔꯊꯅꯥ ꯇꯧꯁꯤꯀꯣ꯫ ꯁ꯭ꯋꯔꯒꯗ ꯂꯩꯕ ꯇꯥꯏꯕꯪ ꯃꯥꯂꯦꯝ ꯑꯅꯤꯃꯛꯄꯨ ꯁꯦꯝꯕꯤꯕ ꯏꯄꯥ ꯏꯁꯣꯔ, ꯍꯥꯏꯅꯤꯡꯉꯥꯏ ꯂꯩꯇꯅ ꯊꯥꯒꯠꯆꯕꯅꯤ꯫ ꯁꯦꯝꯕꯤꯕ ꯀꯟꯕꯤꯕ ꯄ꯭ꯔꯚꯨ ꯖꯤꯁꯨ ꯈ꯭ꯔꯤꯁꯇꯒꯤ ꯃꯤꯡꯗ ꯅꯤꯖꯔꯤ, ꯁ꯭ꯋꯔꯒꯗ ꯂꯩꯕꯤꯌꯨ꯫ ꯑꯥꯃꯦꯟ꯫ ꯑꯥꯃꯦꯟ꯫ ꯅꯪ ꯈꯣꯡꯗꯣ ꯂꯣꯏ ꯊꯝꯕ ꯆꯥꯒꯦ ꯍꯥꯏꯔꯣ? ꯍꯥ? ꯑꯗꯨ ꯂꯧꯊꯣꯛꯑꯁꯨ꯫ ꯌꯥꯍꯧꯗꯤ ꯉꯜꯂꯦꯅꯦ꯫ ꯑꯩ ꯇꯥꯗ꯭ꯔꯤ꯫ ꯍꯥ? ꯑꯩ ꯇꯥꯗ꯭ꯔꯤ꯫ ꯑꯩ ꯇꯥꯗ꯭ꯔꯤ꯫ 7:30꯫ ꯍꯧꯖꯤꯛ ꯆꯥꯕ ꯂꯣꯏꯔꯦ꯫ ꯑꯗꯨ ꯆꯥꯕ ꯂꯣꯏꯕꯁꯦ ꯐꯖꯅ ꯎꯠꯍꯟꯗ꯭ꯔꯦ꯫ ꯑꯗꯨ ꯍꯧꯖꯤꯛ ꯈꯨꯠ ꯆꯥꯝꯕ ꯂꯣꯏꯔꯒ ꯅꯝꯃꯦ꯫ ꯄꯣꯅꯤꯌꯝ ꯑꯝꯇ ꯂꯧꯁꯤꯜꯂꯛꯑꯣ꯫ ꯁꯤ ꯐꯝꯃꯣ꯫ ꯄꯣꯅꯤꯌꯝꯕꯨꯅꯦꯕ ꯌꯥꯎꯍꯟꯅꯤꯡꯉꯤꯁꯦ꯫ ꯃꯥꯅ ꯀꯅꯥꯅꯣ? ꯏꯟꯁꯥꯡ꯫ ꯑꯁꯤ ꯀꯅꯥꯅꯣ? ꯅꯪꯅꯦ꯫ ꯉꯁꯤ ꯆꯥꯛ ꯏꯟꯁꯥꯡ ꯀꯃꯥꯏꯅ ꯇꯧꯒꯦ? ꯍꯥꯎꯋꯦ꯫ ꯍꯥꯎꯋꯦ? ꯅꯪ, ꯍꯥꯎꯋꯦ, ꯍꯥꯎꯋꯦ꯫ ꯍꯥꯎꯋꯦ꯫ ꯃꯃꯤꯡ ꯑꯃꯨꯛ ꯉꯥꯡꯕ ꯐꯖꯅ ꯉꯥꯡꯕ ꯍꯩꯇꯕ ꯋꯥꯅꯤꯗ꯫ ꯀꯃꯥꯏꯅ ꯀꯧꯗꯣꯏꯔꯣ? ꯑꯦꯛꯁ꯫ ꯀꯣꯟꯁꯝ꯫ ꯑꯗꯨꯅ, ꯑꯗꯨ ꯍꯥꯎꯕꯒꯤ ꯂꯥꯏꯛ ꯑꯃꯈꯛ ꯄꯤꯔꯝꯃꯣ꯫ Thank you. ꯃꯤꯁ ꯀꯣꯜꯗꯤ꯫ ꯍꯧꯖꯤꯛꯄꯨ ꯃꯤꯁ ꯀꯣꯜ ꯆꯠꯂꯝꯗꯥꯏꯒꯤ ꯐꯣꯇꯣ ꯀꯥꯞꯄꯤꯕ꯫ ꯌꯥꯎꯒꯦ꯫ ꯑꯩ ꯋꯥꯡꯕ ꯁꯥꯒꯦꯕ꯫ ꯌꯥꯝ ꯅꯨꯡꯁꯤꯕ ꯐꯣꯇꯣ ꯈꯔ ꯋꯥꯔꯤꯅꯤ꯫ ꯀꯥꯞꯍꯧꯗ꯭ꯔꯗꯤ ꯌꯥꯗꯕꯀꯣ꯫ ꯍꯣꯏ, ꯍꯣꯏ꯫ ꯃꯦꯃꯣꯔꯤ ꯑꯣꯏꯅꯕ꯫ ꯑꯁ, ꯃꯤꯠꯁꯦ ꯀꯗꯥꯏꯗ ꯌꯦꯡꯗꯣꯏꯅꯣ? ꯕꯥꯏ ꯕꯥꯏ꯫ ꯕꯥꯏ ꯕꯥꯏ꯫ ꯕꯥꯏ ꯕꯥꯏ ꯇꯧꯔꯝꯃꯣ ꯅꯪꯁꯨ꯫ ꯕꯥꯏ ꯕꯥꯏ, ꯕꯥꯏ ꯕꯥꯏ꯫ ꯕꯥꯏ ꯕꯥꯏ꯫ ꯑꯁ, ꯑꯃꯨꯛꯀ, ꯁꯤꯅꯦꯕ꯫ ꯌꯨꯝ ꯍꯜꯂꯦ꯫ ꯑꯩ ꯌꯨꯝ ꯌꯧꯈ꯭ꯔꯦ ꯃꯌꯥꯝ꯫ ꯉꯁꯤꯗꯤ ꯌꯥꯝ ꯍꯔꯥꯎꯋꯦ ꯀꯣꯍꯤꯟꯁꯥꯡꯒ ꯕꯣꯅꯤꯌꯝ ꯊꯦꯡꯅꯕꯒꯤ꯫ ꯑꯩꯒꯤ ꯋꯥꯈꯜꯗꯗꯤ, ꯑꯩꯒꯤ ꯃꯔꯨꯞꯅ ꯑꯩꯕꯨ ꯆꯥꯛ ꯀꯧꯕꯗꯨ ꯑꯩ ꯋꯥꯈꯜꯗꯗꯤ ꯃꯣꯏꯅꯤ ꯌꯥꯎꯒꯅꯦꯅ ꯈꯜꯂꯨꯗꯦ꯫ ꯑꯗꯨꯕꯨ ꯑꯩꯅ ꯉꯁꯥꯏ ꯆꯠꯂꯨꯕꯗ ꯃꯣꯏꯅꯤ ꯊꯦꯡꯅꯕ ꯌꯥꯝ ꯍꯔꯥꯎꯋꯦ꯫ ꯑꯩꯒꯤ ꯃꯔꯨꯞ ꯈꯣꯏꯅ ꯏꯟꯚꯥꯏꯠ ꯇꯧꯔꯝꯃꯦ꯫ ꯑꯗꯨꯒꯤ ꯑꯩꯒꯤ ꯂꯛꯀꯤ ꯗꯦ ꯍꯥꯏꯕ ꯇꯥꯔꯦ꯫ ꯊꯦꯡꯅꯕ ꯑꯩ ꯌꯥꯝ ꯍꯔꯥꯎꯋꯦ꯫ ꯍꯥꯟꯅꯗꯒꯤ ꯑꯩꯅ ꯃꯣꯏꯅꯤꯕꯨ ꯊꯦꯡꯅꯅꯤꯡꯗꯨꯅ, ꯎꯅꯅꯤꯡꯗꯨꯅ ꯂꯩꯕꯅꯦ꯫ ꯑꯗꯨ ꯉꯁꯤ ꯊꯦꯡꯅꯕꯒꯤ ꯌꯥꯝ ꯍꯔꯥꯎꯋꯦ꯫ ꯑꯗꯨꯒ ꯑꯗꯨꯒꯤ ꯃꯊꯛꯇꯁꯨ ꯃꯣꯏꯅꯤꯅ ꯑꯩꯒꯤ ꯆꯦꯅꯦꯜꯕꯨ ꯁꯞꯄꯣꯔꯠ ꯇꯧꯕꯤꯔꯝꯃꯦ꯫ ꯑꯗꯨꯒꯤꯗꯃꯛꯇ ꯕ꯭ꯔꯗꯔ ꯀꯣꯍꯤꯟꯁꯥꯝꯒ ꯕꯣꯅꯤꯌꯝꯕꯨ ꯌꯥꯝ ꯍꯥꯏꯅꯤꯡꯉꯥꯏ ꯂꯩꯇꯅ ꯊꯥꯒꯠꯆꯔꯤ꯫ ꯑꯗꯨꯅ ꯃꯌꯥꯝꯅꯁꯨ ꯑꯩꯒꯤ ꯆꯦꯅꯦꯜꯕꯨ ꯁꯞꯄꯣꯔꯠ ꯇꯧꯕꯤꯌꯣ꯫ ꯁꯤꯗ ꯍꯦꯟꯅ ꯅꯨꯡꯉꯥꯏ ꯅꯨꯡꯉꯥꯏꯕ ꯚꯤꯗꯤꯑꯣꯗꯨ ꯊꯥꯒꯠꯆꯒꯦ꯫ ꯉꯝꯕꯁꯨ ꯑꯣꯏꯖꯒꯦ꯫ ꯃꯌꯥꯝꯒꯤ ꯁꯞꯄꯣꯔꯠ ꯌꯥꯎꯗ꯭ꯔꯗꯤ ꯀꯔꯤꯁꯨ ꯎꯄꯥꯏ ꯂꯩꯇꯦ꯫ ꯑꯗꯨꯅ ꯃꯌꯥꯝꯅ ꯅꯨꯡꯁꯤꯕꯤꯗꯨꯅ ꯁꯞꯄꯣꯔꯠ ꯇꯧꯕꯤꯌꯨ ꯍꯥꯏꯅ ꯍꯥꯏꯖꯔꯤ꯫ ꯑꯗꯨꯅ ꯉꯁꯤꯗꯤ ꯁꯤ ꯃꯇꯥꯡꯁꯤꯗ ꯂꯣꯏꯁꯤꯟꯖꯔꯒꯦ꯫ ꯃꯌꯥꯝ ꯃꯊꯪꯒꯤ ꯚꯤꯗꯤꯑꯣꯗ ꯑꯃꯨꯛ ꯊꯦꯡꯅꯔꯁꯦ꯫ ꯕꯥꯏ ꯕꯥꯏ꯫